ꯏꯁꯣꯔ ꯁꯅꯥꯇꯣꯏꯅ ꯁꯥꯕ ꯔꯥꯅꯤ ꯐꯤꯅꯤ ꯐꯤꯁꯦ ꯁꯥꯔꯒ ꯃꯥꯒꯤ ꯁꯤꯗꯩ ꯐꯪꯉꯛꯄ ꯁꯦꯟꯗꯣꯡ ꯍꯥꯏꯇꯥꯔꯦꯀꯣ ꯃꯣꯏ ꯄ꯭ꯔꯣꯐꯤꯠꯇꯨꯅ ꯃꯌꯥꯝꯒꯤ ꯏꯆꯤꯜ ꯏꯅꯥꯎꯁꯤꯡꯒꯤ ꯃꯇꯦꯡ ꯄꯥꯡꯕꯤꯔꯛꯄꯅꯤ ꯉꯁꯤꯁꯦ ꯃꯥꯏ ꯊꯕꯛ ꯈꯨꯐꯁꯦ ꯔꯥꯅꯤ ꯐꯤ ꯁꯥꯏꯌꯦ ꯑꯗꯩ ꯍꯟꯗꯛꯇꯤ ꯑꯗꯨꯝ ꯃꯌꯥꯝꯒꯤ ꯆꯠꯂꯤꯉꯩꯗ ꯁꯪꯖꯦꯕ ꯑꯩ ꯐꯤ ꯁꯥꯕꯁꯦ ꯑꯣꯔꯗꯔꯁꯦ ꯁꯣꯝꯗ ꯉꯥꯡꯗꯅꯁꯨ ꯂꯣꯏꯔꯕꯅꯦ ꯑꯩ ꯐꯤ ꯁꯥꯗꯦꯅ ꯑꯩꯁꯦ ꯃꯩꯁꯨ ꯍꯥꯞꯄꯛꯀꯦ ꯑꯣꯛꯁꯨ ꯂꯣꯏꯕ꯭ꯔꯣ ꯑꯣꯛ ꯂꯩꯁꯥꯕꯤ ꯑꯣꯛ ꯂꯣꯏꯕꯤꯅꯤ ꯆꯟꯁꯅꯥ ꯊꯣꯏꯅ ꯍꯥꯞꯄꯤꯔꯛꯏ ꯏꯁꯤꯡ ꯑꯁꯤ ꯌꯥꯏ ꯑꯩ ꯁꯦꯝꯕꯤꯔꯒꯦ ꯑꯩꯅ ꯄꯤꯅꯤꯡꯕꯁꯤꯡ ꯑꯗꯨꯝ ꯂꯧꯔ ꯊꯝꯃꯒꯦꯕ ꯄꯨꯂꯞ ꯑꯗꯨꯗ ꯖꯣꯁꯥ ꯅꯪꯅ ꯁꯦꯝꯕꯤꯔꯛꯑꯣ ꯏꯁꯤꯡꯗꯣ ꯑꯩ ꯁꯦꯝꯕꯤꯔꯒꯦ ꯀꯥꯡꯅ ꯍꯥꯞꯄꯤꯔꯛꯏꯅꯤ ꯇꯧꯁꯤꯟꯒꯖꯦ ꯂꯧꯔꯤꯕ ꯆꯣꯡꯊꯥꯝ ꯇꯤꯝꯒꯤ ꯀꯃꯥꯟꯗꯔ ꯖꯣꯁꯦꯠ 와우 아무튼 아홉 네만 뻔했지 ꯌꯥꯝ ꯅꯨꯡꯁꯤꯌꯦꯕ ꯑꯩ ꯂꯥꯛꯄꯁꯦ ꯑꯩꯉꯣꯟꯗ ꯀꯩ ꯍꯥꯏꯅꯤ ꯃꯃꯥꯡꯗꯒꯤꯁꯨ ꯊꯦꯡꯅꯅꯤꯡꯉꯦꯕ ꯗꯥꯗꯤ ꯔꯥꯁꯣꯏꯒꯤ ꯂꯥꯛꯃꯤꯟꯅꯔꯤꯕ ꯇꯤꯝꯁꯦ ꯑꯝꯇꯗꯤ ꯊꯦꯡꯅꯒꯦ ꯗꯗꯥ ꯍꯣꯏꯁꯦ ꯑꯝꯇꯗꯤ ꯋꯥꯔꯤ ꯁꯥꯟꯅꯃꯤꯟꯅꯔꯒ ꯆꯥ ꯑꯃ ꯊꯛꯃꯤꯟꯅꯔꯒ ꯑꯩꯈꯣꯏꯁꯦ ꯂꯩꯔꯤꯕ ꯑꯩꯈꯣꯏꯒꯤ ꯗꯗꯥ ꯍꯣꯏꯅ ꯆꯠꯂꯤꯕ ꯃꯐꯝ ꯈꯨꯗꯤꯡꯃꯛꯇꯁꯨ ꯑꯩꯈꯣꯏ ꯑꯗꯨꯝ ꯗꯗꯥ ꯍꯣꯏꯒꯤ ꯂꯥꯏꯐ ꯌꯦꯡꯉꯦꯕ ꯑꯗꯣ ꯌꯦꯡꯕꯁꯦ ꯅꯆꯪꯒꯤ ꯊꯃꯣꯏꯁꯤꯗ ꯗꯗꯥ ꯍꯣꯏꯅ ꯊꯃꯣꯏꯁꯤꯡꯅ ꯏꯃꯥ ꯂꯩꯕꯥꯛꯀꯤꯗꯃꯛꯇ ꯃꯇꯦꯡ ꯇꯧꯕꯁꯦ ꯍꯦꯟꯅ ꯇꯨꯡ ꯀꯣꯏꯅ ꯁꯥꯡꯅ ꯃꯇꯦꯡ ꯇꯧꯕꯁꯨ ꯉꯝꯃꯣ ꯗꯗꯥ ꯍꯣꯏꯗꯁꯨ ꯑꯩꯈꯣꯏꯅ ꯉꯝꯖꯕ ꯃꯇꯦꯡꯁꯦ ꯊꯃꯣꯏ ꯁꯦꯡꯅꯁꯨ ꯏꯃꯥ ꯂꯩꯕꯥꯛꯀꯤꯗꯃꯛꯇ ꯑꯇꯣꯞꯄꯗꯒꯤ ꯑꯩꯈꯣꯏꯅ ꯗꯣꯅꯦꯁꯟ ꯆꯠꯇꯕꯤꯗ ꯏꯁꯥꯒꯤ ꯍꯥꯏꯇꯥꯔꯦ ꯍꯨꯃꯥꯡ ꯏꯔꯧꯅ ꯇꯥꯟꯖꯔꯛꯄ ꯄꯩꯁꯥꯗꯣ ꯗꯗꯥ ꯍꯣꯏꯗ ꯑꯩꯈꯣꯏꯅ ꯑꯉꯝꯕꯗꯣ ꯌꯥꯝꯗ꯭ꯔꯒꯁꯨ ꯃꯇꯦꯡ ꯇꯧꯔꯒ ꯍꯦꯟꯅ ꯑꯩꯈꯣꯏꯒꯤ ꯏꯪꯅ ꯁꯥꯟꯇꯤ ꯂꯩꯕ ꯑꯩꯈꯣꯏꯒꯤ ꯀꯪꯂꯩꯄꯥꯛ ꯑꯃ ꯑꯣꯏꯗꯨꯅ ꯂꯥꯏꯉꯝ ꯐꯤꯔꯥꯟ ꯊꯦꯠꯄ ꯑꯃ ꯑꯣꯏꯅꯕꯒꯤꯗꯃꯛꯇ ꯗꯗꯥ ꯍꯣꯏꯅ ꯇꯧꯔꯨꯕ ꯊꯕꯛ ꯈꯨꯗꯤꯡꯃꯛꯇꯁꯨ ꯃꯥꯏ ꯄꯥꯛꯄ ꯑꯗꯒꯤ ꯑꯩꯈꯣꯏꯒꯤ ꯀꯪꯂꯩꯄꯥꯛꯁꯤꯗ ꯂꯩꯔꯤꯕ ꯑꯩꯈꯣꯏꯒꯤ ꯃꯩꯇꯩ ꯑꯩꯈꯣꯏꯒꯤ ꯐꯨꯔꯨꯞ ꯏꯆꯤꯟ ꯏꯅꯥꯎ ꯂꯩ ꯃꯌꯥꯝꯁꯦ ꯗꯗꯥ ꯍꯣꯏꯗꯁꯨ ꯃꯌꯥꯝ ꯊꯦꯡꯅꯩ ꯑꯩꯈꯣꯏꯅ ꯑꯗꯨꯝ ꯀꯃꯦꯟꯁꯦ ꯊꯦꯡꯅꯩꯑꯕ ꯗꯗꯥ ꯍꯣꯏꯅ ꯆꯠꯄꯁꯦ ꯀꯅꯥꯒꯨꯝꯕ ꯈꯔꯅꯁꯨ ꯁꯞꯄꯣꯔꯠ ꯂꯣꯏꯅꯃꯛꯅ ꯇꯧꯋꯦ ꯇꯧꯔꯒꯁꯨ ꯈꯔ ꯑꯗꯨꯝ ꯕꯦꯠ ꯀꯃꯦꯟ ꯆꯥꯕ ꯌꯥꯎꯋꯦꯕꯀꯣ ꯑꯗꯨ ꯌꯥꯔꯒꯗꯤ ꯂꯩꯕꯥꯛꯀꯤꯗꯃꯛꯇ ꯑꯩꯈꯣꯏꯒꯤ ꯇꯧꯒꯗꯕ ꯊꯕꯛ ꯃꯌꯥꯝꯁꯦ ꯂꯣꯏꯅ ꯇꯨꯡꯗ ꯊꯝꯃꯒ ꯏꯃꯥ ꯂꯩꯕꯥꯛꯁꯦ ꯉꯥꯛꯇꯕ ꯌꯥꯗꯦ ꯏꯕꯨꯡ ꯏꯄꯥ ꯂꯥꯟꯐꯝꯗ ꯆꯪꯈ꯭ꯔꯕ ꯂꯣꯏꯖꯤꯡ ꯂꯣꯌꯥꯗ ꯂꯩꯈ꯭ꯔꯕ ꯃꯌꯥꯝꯁꯤꯒꯤꯗꯃꯛꯇ ꯏꯕꯨꯡꯁꯤꯡꯁꯤꯅ ꯋꯥꯔꯕꯁꯨ ꯋꯥꯏ ꯍꯥꯏꯕ ꯀꯧꯗꯅ ꯊꯃꯣꯏ ꯁꯦꯡꯅ ꯃꯇꯦꯡ ꯄꯥꯡꯕꯁꯦ ꯃꯆꯜ ꯑꯃ ꯑꯣꯏꯅ ꯑꯩꯒꯤ ꯊꯃꯣꯏꯗꯁꯨ ꯌꯥꯝꯅ ꯍꯔꯥꯎꯕ ꯐꯥꯎꯋꯦ ꯏꯕꯨꯡ ꯃꯌꯥꯝ ꯂꯩꯔꯝꯕꯅ ꯃꯆꯜ ꯑꯩꯈꯣꯏꯁꯨ ꯏꯪꯅ ꯁꯥꯟꯇꯤ ꯂꯩꯅ ꯂꯩꯕ ꯉꯝꯖꯕꯅꯦ ꯍꯥꯏꯅ ꯃꯌꯥꯝꯗꯁꯨ ꯑꯩ ꯍꯥꯏꯅꯤꯡꯉꯦ ꯃꯇꯨꯡ ꯇꯥꯔꯛꯄꯗꯁꯨ ꯗꯗꯥ ꯍꯣꯏꯒꯤꯗꯃꯛꯇ ꯑꯩꯈꯣꯏꯅ ꯑꯉꯝꯕ ꯃꯇꯦꯡ ꯂꯦꯞꯄ ꯂꯩꯇꯅ ꯃꯇꯦꯡ ꯇꯧꯒꯅꯤ ꯍꯥꯏꯅ ꯃꯌꯥꯝꯗ ꯊꯝꯅꯤꯡꯉꯦ ꯃꯌꯥꯝꯅꯁꯨ ꯗꯗꯥ ꯍꯣꯏꯁꯦ ꯅꯨꯡꯁꯤꯕꯤꯌꯣ ꯃꯌꯥꯝꯅꯁꯨ ꯃꯇꯦꯡꯁꯦ ꯇꯧꯕꯤꯌꯣ ꯂꯦꯞꯄ ꯂꯩꯇꯅ ꯑꯩꯈꯣꯏ ꯃꯁꯦꯟ ꯑꯃꯒ ꯍꯨꯟꯅꯗꯕꯤꯗ ꯃꯤꯌꯥꯝꯒꯤꯗꯃꯛꯇ ꯃꯇꯦꯡ ꯄꯥꯡꯉꯒꯦ ꯀꯪꯂꯩꯄꯥꯛꯁꯤꯒꯤꯗꯃꯛꯇ ꯃꯇꯦꯡ ꯄꯥꯡꯉꯒꯦꯅ ꯊꯣꯛꯂꯛꯄ ꯃꯤꯄꯨꯝ ꯈꯨꯗꯤꯡꯃꯛ ꯑꯩꯈꯣꯏꯒꯤ ꯑꯋꯥꯕ ꯀꯌా ꯑꯃ ꯃꯥꯌꯣꯛꯅꯔꯒ ꯂꯥꯟꯐꯝꯗ ꯂꯩꯈ꯭ꯔꯤꯕ ꯏꯕꯨꯡ ꯃꯌꯥꯝꯒꯤꯗꯃꯛꯇ ꯃꯇꯦꯡ ꯄꯥꯡꯕ ꯆꯠꯄꯤꯔꯤꯕ ꯏꯕꯨꯡ ꯃꯌꯥꯝꯁꯤꯗ ꯂꯦꯞꯄ ꯂꯩꯇꯅ ꯃꯌꯥꯝꯅ ꯁꯞꯄꯣꯔꯠ ꯇꯧꯕꯤꯌꯣ ꯍꯥꯏꯅ ꯑꯩꯅꯁꯨ ꯃꯌꯥꯝ ꯃꯐꯝꯗ ꯍꯥꯏꯖꯔꯤ ꯂꯣꯏꯁꯤꯟꯖꯔꯦ